ꯃꯌꯥꯝ ꯌꯦꯡꯕꯤꯌꯨ ꯀꯕꯨ ꯏꯄꯥꯒꯤ ꯂꯥꯏꯐꯝꯂꯦꯟ ꯌꯧꯔꯨꯔꯕ ꯃꯇꯨꯡꯗ ꯀꯔꯤꯁꯨ ꯋꯥꯗꯅ ꯌꯥꯝꯅ ꯃꯁꯛ ꯅꯨꯡꯁꯤꯕ ꯑꯉꯥꯡ ꯑꯃ ꯀꯨꯝꯍꯩ ꯃꯌꯥꯝ ꯌꯦꯡꯕꯤꯌꯨ ꯀꯩ ꯃꯤꯡ ꯀꯧꯒꯦ ꯆꯥꯎꯕ ꯀꯧꯔꯦ ꯍꯥꯏꯌꯣ ꯆꯥꯎꯕ ꯀꯧꯋꯦ ꯀꯩ ꯂꯝꯗꯒꯤ ꯂꯩꯔꯝꯄꯣꯛꯄꯝꯗ ꯍꯥꯏꯌꯣ ꯀ꯭ꯂꯥꯁ ꯀꯌꯥ ꯇꯝꯃꯒꯦ ꯂꯥꯏꯔꯤꯛ ꯇꯝꯕ ꯍꯧꯗ꯭ꯔꯤ ꯍꯥꯏꯌꯣ ꯍꯟꯗꯛ ꯍꯧꯗꯣꯏꯅꯦ ꯇꯝꯕ ꯍꯧꯗ꯭ꯔꯤ ꯍꯟꯗꯛ ꯇꯝꯗꯣꯏꯅꯦ ꯍꯣꯏ ꯀꯕꯨ ꯅꯨꯡꯉꯥꯏꯕ꯭ꯔꯣ ꯅꯨꯡꯉꯥꯏ ꯍꯦꯃꯣ ꯕꯥꯏ ꯕꯥꯏ ꯇꯧꯔꯝꯃꯣ ꯚꯥꯏ ꯂꯩꯇ꯭ꯔꯃꯣ ꯀꯀꯥꯗ ꯃꯌꯥꯝ ꯌꯦꯡꯕꯤꯌꯨ ꯍꯧꯖꯤꯛ 20 ꯖꯅꯋꯥꯔꯤ 2018ꯒꯤ ꯄꯨꯡ 9 ꯇꯥꯔꯦ ꯍꯧꯖꯤꯛ ꯀꯕꯨ ꯀꯥꯅꯅꯕꯒꯤ ꯕ꯭ꯔꯦꯛꯐꯥꯁ ꯇꯧꯔꯤ ꯀꯃꯥꯏꯅ ꯇꯧꯒꯦ ꯏꯟꯖꯥꯡꯁꯤ ꯁꯨꯅ ꯍꯥꯞꯇ꯭ꯔꯤꯅꯤ ꯏꯟꯖꯥꯡ ꯀꯃꯥꯏꯅ ꯇꯧꯒꯦ ꯊꯨꯔꯦ ꯀꯩꯀꯩ ꯍꯥꯄꯛꯈꯣ ꯍꯥꯏꯅꯣ ꯌꯥꯔꯕꯣ ꯃꯌꯥꯝ ꯉꯁꯤ ꯖꯅꯋꯥꯔꯤꯒꯤ ꯗꯦꯠ 20 2019ꯒꯤ ꯄꯨꯡ 11:53 ꯆꯠꯂꯦ ꯑꯩꯈꯣꯏ ꯂꯥꯛꯃꯤꯟꯅꯔꯤꯕ ꯃꯤ 8 ꯑꯁꯤ ꯑꯩꯈꯣꯏ ꯀꯕꯨ ꯃꯊꯛꯇ ꯀꯥꯒꯗꯕ ꯍꯥꯏꯇꯥꯔꯦ ꯃꯌꯥꯝ ꯃꯈꯥ ꯇꯥꯕ ꯚꯤꯗꯤꯑꯣ
ꯃꯣꯏꯅꯨ 이마기 구범수 낚실래 로이바 파우당 ꯌꯦꯡꯕꯤꯌꯨ ꯃꯌꯥꯝ ꯌꯦꯡꯕꯤꯌꯨ ꯑꯩꯅ ꯍꯧꯖꯤꯛ ꯎꯆꯔꯤꯕ ꯃꯃꯤ ꯑꯁꯤ ꯑꯋꯥꯡ ꯀꯕ꯭ꯔꯨ ꯑꯁꯨꯛꯄꯗꯒꯤ ꯎꯕ ꯑꯩꯈꯣꯏꯒꯤ ꯋꯥꯛꯆꯤꯡꯒꯤ ꯊꯥꯅꯤꯜ ꯑꯗꯨꯅꯤ ꯃꯁꯤ ꯌꯥꯝ ꯅꯨꯡꯁꯤ ꯌꯦꯡꯕ ꯃꯇꯝꯗ ꯌꯥꯝꯅ ꯆꯥꯎꯋꯤ ꯂꯣꯏꯅ ꯍꯧꯖꯤꯛ ꯃꯌꯥꯝ ꯌꯥꯝ ꯁꯔꯄ꯭ꯔꯥꯏꯖ ꯑꯣꯏꯕ ꯑꯩꯈꯣꯏꯒꯤ ꯉꯁꯤ ꯑꯩꯈꯣꯏꯒꯤ ꯀꯧꯅꯨ ꯂꯥꯏꯐꯝ ꯀꯧꯕ꯭ꯔꯨ ꯂꯥꯏꯐꯝꯂꯦꯟ ꯈꯣꯡꯆꯠꯀꯤ ꯑꯩꯈꯣꯏꯒꯤ ꯀꯦꯝꯞ ꯑꯝꯇ ꯌꯦꯡꯍꯟꯖꯒꯦꯀꯣ ꯑꯁ ꯃꯆꯨ ꯇꯔꯦꯠꯀꯤ ꯐꯤꯔꯥꯟꯁꯤꯗꯤ ꯄꯥꯏꯕꯁꯦ ꯎꯗ꯭ꯔꯦ ꯃꯌꯥꯝ ꯌꯦꯡꯕꯤꯌꯨ ꯌꯥꯝ ꯐꯖꯩ ꯑꯁ ꯄꯥꯏꯔꯦ ꯃꯌꯥꯝ ꯌꯦꯡꯕꯤꯌꯨ ꯃꯆꯨ ꯇꯔꯦꯠꯀꯤ ꯐꯤꯔꯥꯟ ꯄꯥꯏꯔꯤ ꯑꯗꯨꯗꯒꯤ ꯍꯧꯖꯤꯛ ꯑꯩꯈꯣꯏꯒꯤ ꯀꯦꯝꯞꯁꯦ ꯌꯥꯝꯅ ꯆꯥꯎꯕ ꯑꯃ ꯑꯄꯤꯛꯄ ꯑꯅꯤ ꯃꯌꯥꯝ ꯌꯦꯡꯕꯤꯌꯨ ꯑꯗꯨꯗꯒꯤ ꯑꯁꯤ ꯀꯩꯀꯩ ꯊꯣꯡꯉꯤꯅꯣ ꯌꯦꯡꯁꯤꯀꯣ ꯃꯌꯥꯝ ꯑꯩ ꯀꯩꯅꯣꯗꯨꯕꯣ ꯕꯥꯔꯕꯤꯀ꯭ꯌꯨ ꯇꯧꯅꯕꯅꯤ ꯑꯣ ꯕꯥꯔꯕꯤꯀ꯭ꯌꯨ ꯑꯣꯏ ꯐꯔꯦ ꯀꯩꯅꯣ ꯆꯥꯛ ꯂꯣꯏꯔꯕꯣ ꯄ꯭ꯔꯦꯁꯔ ꯀꯥꯝꯗ꯭ꯔꯕꯣ ꯃꯔꯤꯔꯛ ꯀꯥꯝꯈ꯭ꯔꯦ ꯀꯥꯝꯈ꯭ꯔꯦ ꯑꯣ ꯀꯩ ꯏꯟꯖꯥꯡ ꯇꯧꯗꯣꯔꯒꯦ ꯉꯁꯤꯁꯦ ꯍꯋꯥꯏ ꯑꯣꯏꯅ ꯍꯣꯠꯅꯔꯤ ꯉꯁꯤꯗꯤ ꯍꯣꯏ ꯐꯔꯦ ꯐꯔꯦ ꯃꯈꯥ ꯇꯥꯕ ꯑꯃꯨꯛ ꯌꯦꯡꯃꯤꯟꯅꯁꯤ ꯃꯌꯥꯝ ꯆꯥꯔꯝꯗꯥꯏꯗ ꯑꯌꯨꯛꯀꯤ ꯄꯨꯡ 6 ꯇꯥꯔꯦ ꯍꯧꯖꯤꯛ ꯕ꯭ꯔꯦꯛꯐꯥꯁ ꯆꯥꯅꯔꯤ ꯃꯌꯥꯝ ꯌꯦꯡꯕꯤꯌꯨ ꯃꯦꯒꯤ ꯀꯩꯅꯣ ꯑꯃꯗꯨ ꯃꯦꯒꯤꯗ ꯍꯥꯞꯄ ꯆꯥꯏꯗꯨꯕꯨ ꯀꯩꯅꯣ ꯑꯣ ꯕ꯭ꯔꯦꯗ ꯂꯣ ꯍꯥꯎꯖꯥꯅꯤ ꯁꯤꯗꯤ ꯌꯣ ꯑꯩꯅ ꯍꯧꯖꯤꯛ ꯎꯆꯦꯛꯀꯗꯧꯔꯤꯕ ꯃꯐꯝ ꯑꯁꯤ ꯑꯩꯈꯣꯏ ꯋꯥꯛꯆꯤꯡ ꯊꯥꯗ ꯑꯩꯈꯣꯏ ꯀꯕ꯭ꯔꯨ ꯀꯥꯕꯁꯤꯡꯒꯤ ꯏꯁꯤꯡ ꯁꯣꯛꯐꯝꯅꯤ ꯏꯁꯤꯡꯁꯦ ꯀꯃꯥꯏ ꯇꯧꯔꯤꯒꯦ ꯃꯐꯝꯒꯤꯗꯤ ꯁꯣꯛꯐꯝꯒꯤꯗꯤ ꯃꯌꯥꯝ ꯂꯩ ꯇꯧꯕꯇꯕꯨ ꯍꯥꯏꯗꯤ ꯃꯈꯥ ꯂꯥꯟꯊꯈ꯭ꯔꯒꯗꯤ ꯅꯠꯇ꯭ꯔꯒ ꯁꯨꯝ ꯆꯠꯂꯒꯗꯤ ꯕ꯭ꯔꯁ ꯇꯧꯁꯜꯂꯝꯕ ꯑꯗꯩꯗꯤ ꯃꯈꯣꯡ ꯍꯥꯝꯖꯜꯂꯝꯕ ꯅꯝꯕꯔ 2 ꯇꯧꯁꯜꯂꯝꯕ ꯍꯥꯏꯇꯥꯔꯦꯀꯣ ꯍꯥꯏꯗꯤ ꯁꯨꯃꯥꯏꯅ ꯁꯨꯝ ꯃꯌꯥꯝꯒꯤ ꯆꯥꯐꯝ ꯊꯛꯐꯝꯁꯨ ꯑꯣꯏꯔꯤꯕ ꯃꯌꯥꯝꯒꯤ ꯂꯥꯛꯐꯝ ꯑꯣꯏꯔꯤꯁꯤꯗ ꯅꯝꯕꯔ 2 ꯇꯧꯐꯝꯕꯨ ꯃꯊꯣꯡ ꯈꯪꯗꯕ ꯃꯤꯁꯨ ꯂꯥꯛꯇꯕꯗꯤ ꯑꯗꯨꯒ ꯁꯤꯒꯤ ꯃꯐꯝꯁꯤꯗꯤ ꯈ꯭ꯋꯥꯏꯗꯒꯤ ꯐꯔꯕ ꯃꯌꯥꯝꯗꯒꯤ ꯁꯤꯁꯤꯗꯤ ꯑꯣꯜꯃꯣꯁ ꯍꯥꯏꯗꯤ ꯃꯌꯥꯝꯒꯤ ꯁꯤꯖꯤꯟꯅꯐꯝꯁꯨ ꯑꯣꯏꯔꯦ ꯑꯗꯨ ꯃꯊꯛꯇ ꯁꯨꯝ ꯑꯩꯈꯣꯏꯅ ꯃꯁꯤ ꯌꯦꯡꯕ ꯃꯇꯝꯗ ꯌꯥꯝ ꯐꯔꯦꯅ ꯂꯧꯋꯤ ꯍꯥꯏꯗꯤ ꯁꯤꯒꯤ ꯃꯊꯛꯇꯗꯤ ꯑꯃꯠꯇꯗꯤ ꯂꯩꯇꯦ ꯇꯧꯕꯇꯕꯨ ꯑꯩꯈꯣꯏ ꯁꯤ ꯅꯥꯀꯟꯗꯐꯥꯎ ꯂꯩꯔꯝꯃꯦꯕ ꯊꯝꯃꯝꯃꯦꯕ
ꯂꯥꯃꯩ ꯊꯥꯗꯣꯛꯄꯅ ꯃꯔꯝ ꯑꯣꯏꯔꯒ ꯃꯌꯥꯝꯅ ꯈꯪꯅꯕ ꯑꯩꯈꯣꯏ ꯃꯣꯔꯥ ꯍꯥꯏꯔꯤꯕ ꯃꯐꯝ ꯑꯁꯤꯗꯤ ꯄꯨꯡꯆꯥꯛ ꯆꯥꯕꯅꯤꯅ ꯃꯌꯥꯝ ꯐꯖꯅ ꯎꯕ ꯐꯪꯗ꯭ꯔꯦ ꯌꯦꯡꯕꯤꯌꯨ ꯃꯌꯥꯝ ꯃꯁꯤꯅꯤ ꯑꯩꯈꯣꯏꯒꯤ ꯂꯩꯌꯥꯝ ꯈꯨꯟꯇꯤꯟꯐꯝ ꯍꯥꯏꯔꯤꯕ ꯃꯐꯝ ꯑꯁꯤ ꯌꯦꯡꯕꯤꯌꯨ ꯃꯌꯥꯝ ꯑꯗꯨꯒ ꯃꯌꯥꯝ ꯌꯦꯡꯕꯤꯌꯨ ꯑꯩꯅ ꯎꯠꯆꯒꯗꯧꯔꯤꯕ ꯃꯃꯤ ꯑꯁꯤ ꯑꯩꯈꯣꯏ ꯐꯧꯑꯣꯏꯕꯤ ꯏꯃꯥꯒꯤ ꯈꯨꯕꯝ ꯑꯗꯨꯅꯤ ꯀꯄꯨꯔꯗ ꯂꯩꯕ ꯃꯌꯥꯝ ꯌꯦꯡꯕꯤꯌꯨ
Surung manung ji botol kem entai. Kerai degi buta hauri no. Manung ji chang ni ngai leitre. Kino phun jal le rame.